ꯏꯃꯥꯁꯤꯡꯒꯤ ꯋꯥ ꯇꯥꯒꯗꯕ ꯂꯩꯇꯕꯅꯤꯅ CM ꯎꯅꯗꯨꯅ ꯋꯥꯔꯤ ꯁꯥꯕꯒꯤ ꯀꯥꯟꯅꯕ ꯂꯩꯇꯦ꯫ ꯑꯣꯛꯇꯣꯕꯔ 10 ꯐꯥꯎꯕꯒꯤ ꯃꯅꯨꯡꯗ ꯂꯩꯈꯥꯏ ꯇꯥꯕ ꯂꯩꯉꯥꯛꯀꯤ ꯐꯤꯔꯦꯞ ꯈꯪꯍꯜꯂꯨ꯫ ꯂꯩꯉꯥꯛꯀ ꯋꯥꯔꯤ ꯁꯥꯔꯕꯁꯨ ꯃꯤꯌꯥꯝꯒꯤ ꯑꯃꯗꯤ ꯏꯃꯥꯁꯤꯡꯒꯤ ꯏꯟꯇꯔꯦꯁ ꯁꯣꯛꯂꯣꯏꯗꯕ ꯀꯟꯗꯤꯁꯟꯗ ꯌꯨꯝꯐꯝ ꯑꯣꯏꯔꯒ ꯋꯥꯔꯤ ꯁꯥꯟꯅꯒꯅꯤ ꯍꯥꯏꯅ ꯅꯨꯄꯤ ꯁꯃꯥꯖꯀꯤ ꯄ꯭ꯔꯦꯁꯤꯗꯦꯟꯠ TH ꯔꯃꯅꯤꯅ ꯐꯣꯡꯗꯣꯛꯈ꯭ꯔꯦ꯫ ꯋꯥꯐꯝ ꯑꯁꯤ ꯅꯨꯄꯤ ꯁꯃꯥꯖꯅ ꯌꯨ ꯂꯤꯒꯦꯂꯥꯏꯖ ꯇꯧꯕꯒꯤ ꯃꯥꯌꯣꯛꯇ ꯆꯪꯁꯤꯜꯂꯛꯄ ꯈꯣꯡꯖꯪꯒꯤ ꯁꯔꯨꯛ ꯑꯃ ꯑꯣꯏꯅ ꯉꯁꯤ ꯋꯤꯃꯦꯟ ꯁꯣꯁꯥꯏꯇꯤ ꯊꯝꯅꯥꯄꯣꯛꯄꯤꯒ ꯈꯨꯠꯁꯝꯅꯗꯨꯅ ꯊꯝꯅꯥꯄꯣꯛꯄꯤ ꯀꯩꯊꯦꯜ ꯁꯪꯂꯦꯟꯗ ꯄꯥꯡꯊꯣꯛꯈꯤꯕ ꯋꯥꯀꯠ ꯃꯤꯐꯝꯗ ꯐꯣꯡꯗꯣꯛꯈꯤꯕꯅꯤ꯫ ꯃꯍꯥꯛꯅ ꯃꯈꯥ ꯇꯥꯔꯗꯨꯅ, ꯅꯤꯁꯥꯅ ꯈꯨꯟꯅꯥꯏ ꯑꯁꯤꯗ ꯄꯤꯔꯤꯕ ꯆꯩꯊꯦꯡ ꯀꯌꯥ ꯑꯁꯤꯕꯨ ꯃꯥꯌꯣꯛꯅꯔꯤꯕ ꯃꯃꯥꯁꯤꯡꯅ ꯌꯨ ꯂꯤꯒꯦꯂꯥꯏꯖ ꯇꯧꯕ ꯍꯥꯏꯕꯁꯤ ꯀꯟꯗꯤꯁꯟ ꯑꯃꯠꯇꯗ ꯌꯥꯕ ꯉꯝꯂꯣꯏ꯫ ꯍꯧꯈꯤꯕ ꯃꯇꯝ ꯀꯌꯥꯗ ꯅꯨꯄꯤꯁꯤꯡꯅ ꯅꯤꯁꯥ ꯆꯥꯁꯤꯟꯗꯨꯅ ꯅꯨꯄꯤ ꯑꯣꯏꯕꯤꯁꯤꯡꯕꯨ ꯍꯧꯈꯤꯕ ꯃꯇꯝ ꯀꯌꯥꯗ ꯅꯨꯄꯥꯁꯤꯡꯅ ꯅꯤꯁꯥ ꯆꯥꯁꯤꯟꯗꯨꯅ ꯅꯨꯄꯤ ꯑꯣꯏꯕꯤꯁꯤꯡꯕꯨ ꯑꯣꯠꯄ ꯅꯩꯕꯗꯒꯤ ꯍꯦꯟꯗꯣꯛꯇꯨꯅ ꯍꯥꯠꯇꯣꯛꯄꯤꯕꯒꯤ ꯊꯧꯗꯣꯛ ꯀꯌꯥ ꯊꯣꯛꯈ꯭ꯔꯦ꯫ ꯑꯊꯤꯡꯕ ꯂꯩꯅ ꯂꯩꯅ ꯐꯥꯎꯕ ꯀ꯭ꯔꯥꯏꯝ ꯀꯌꯥ ꯑꯁꯤ ꯀꯟꯇ꯭ꯔꯣꯜ ꯇꯧꯕꯗ ꯋꯥꯔꯤꯕꯅꯤ꯫ ꯃꯁꯤꯗ ꯐ꯭ꯔꯤ ꯊꯥꯔꯕꯗꯤ ꯈꯨꯟꯅꯥꯏ ꯑꯁꯤ ꯀꯔꯤ ꯑꯣꯏꯒꯅꯤ ꯍꯥꯏꯕꯁꯤ ꯃꯅꯤꯄꯨꯔꯒꯤ ꯆꯤꯐ ꯃꯤꯅꯤꯁꯇꯔ N ꯕꯤꯔꯦꯟꯅ ꯈꯟꯊꯕꯤꯌꯨ꯫ ꯆꯍꯤ ꯀꯌꯥ ꯂꯤꯁꯥꯡ ꯁꯤꯠꯅ ꯃꯩꯔꯥ ꯄꯥꯏꯕꯤ ꯁꯦꯝꯒꯠꯇꯨꯅ ꯂꯝꯗꯝ ꯑꯁꯤꯗ ꯃꯌꯥꯏ ꯀꯥꯕ ꯆꯤꯟꯖꯥꯛꯀꯤ ꯃꯥꯌꯣꯛꯇ ꯈꯣꯡꯖꯪ ꯀꯌꯥ ꯆꯪꯁꯤꯟꯗꯨꯅ ꯂꯥꯛꯂꯤ꯫ ꯑꯗꯨꯕꯨ ꯂꯩꯉꯥꯛ ꯑꯁꯤꯅ ꯏꯃꯥꯁꯤꯡꯅ ꯋꯥꯐꯝ ꯑꯃ ꯐꯥꯎꯕ ꯈꯟꯅꯔꯝꯗꯅ ꯌꯨ ꯂꯤꯒꯦꯂꯥꯏꯖ ꯇꯧꯕꯒꯤ ꯋꯥꯔꯦꯞ ꯂꯧꯔꯛꯄ ꯍꯥꯏꯕꯁꯤ ꯃꯩꯔꯥ ꯄꯥꯏꯕꯤ ꯏꯃꯥꯁꯤꯡ ꯃꯋꯥ ꯂꯧꯗꯦ ꯇꯥꯛꯄꯅꯤ꯫ ꯍꯧꯖꯤꯛꯅ ꯋꯥꯔꯦꯞ ꯂꯧꯕ ꯂꯣꯏꯔꯕ ꯇꯨꯡꯗ ꯋꯥꯔꯤ ꯁꯥꯟꯅꯁꯤ ꯍꯥꯏꯗꯨꯅ ꯀꯧꯔꯛꯂꯤ꯫ ꯑꯣꯏꯔꯤꯕ ꯐꯤꯕꯝ ꯑꯁꯤꯗ ꯏꯃꯥꯁꯤꯡꯅ ꯅꯤꯁꯥꯒꯤ ꯃꯥꯌꯣꯛꯇ ꯂꯦꯞꯈꯤꯕ ꯐꯤꯔꯦꯞ ꯍꯣꯡꯒꯗꯕ ꯂꯩꯇꯦ, ꯍꯦꯟꯅ ꯑꯗꯨꯝ ꯆꯦꯠꯁꯤꯟꯒꯅꯤ꯫ ꯆꯤꯐ ꯃꯤꯅꯤꯁꯇꯔ N ꯕꯤꯔꯦꯟꯅ ꯌꯨ ꯂꯤꯒꯦꯂꯥꯏꯖ ꯇꯧꯕꯒꯤ ꯊꯝꯂꯤꯕ ꯀꯟꯗꯤꯁꯟꯁꯤꯡ ꯑꯁꯤ ꯅꯨꯄꯤ ꯁꯃꯥꯖꯅ ꯇꯔꯥꯝꯅ ꯑꯣꯛꯇꯦ꯫ ꯂꯥꯛꯂꯤꯕ ꯑꯣꯛꯇꯣꯕꯔ 10 ꯐꯥꯎꯕꯒꯤ ꯃꯅꯨꯡꯗ ꯈꯣꯡꯐꯝ ꯍꯟꯗꯣꯛꯀꯗꯕꯅꯤ, ꯅꯠꯇ꯭ꯔꯕꯗꯤ ꯃꯊꯪꯒꯤ ꯅꯨꯃꯤꯠ ꯇꯥꯡ 11ꯗꯒꯤ ꯑꯀꯟꯕ ꯃꯈꯜꯒꯤ ꯈꯣꯡꯖꯪ ꯀꯌꯥ ꯆꯪꯁꯤꯜꯂꯒꯅꯤ ꯍꯥꯏꯅ ꯃꯍꯥꯛꯅ ꯃꯈꯥ ꯇꯥꯈꯤ꯫ ꯁꯔꯀꯥꯔꯅ ꯌꯨ ꯂꯤꯒꯦꯂꯥꯏꯖ ꯇꯧꯅꯤ ꯍꯥꯏꯗꯅ ꯂꯥꯎꯕꯁꯤꯗ ꯑꯩꯈꯣꯏꯅ ꯇꯥꯡ 10 ꯐꯥꯎ ꯊꯥꯕꯁꯤꯗ ꯃꯁꯤꯒꯤ ꯃꯔꯛꯁꯤꯗꯤ ꯐꯥꯎꯗ ꯑꯌꯥꯕꯤ ꯑꯃ, ꯑꯩꯈꯣꯏꯗ ꯌꯥꯕ ꯑꯃ ꯍꯥꯏꯗ꯭ꯔꯗꯤ ꯌꯥꯔꯣꯏ ꯍꯥꯏꯅ, ꯌꯨ ꯂꯤꯒꯦꯂꯥꯏꯖ ꯇꯧꯕ ꯌꯥꯔꯣꯏ ꯍꯥꯏꯅ ꯍꯥꯏꯕꯁꯤꯗ ꯕꯤꯔꯦꯟꯅ ꯑꯩꯈꯣꯏꯗ ꯆꯦ ꯑꯃ ꯊꯥꯔꯛꯏ꯫ ꯊꯥꯔꯛꯏꯕ ꯆꯦꯁꯦ ꯍꯥꯟꯅꯒꯤ ꯑꯗꯨꯒꯤ ꯑꯗꯨ ꯃꯉꯥꯏ꯫ ꯑꯗꯨꯅ ꯑꯩꯈꯣꯏ ꯃꯃꯥꯁꯤꯡꯒꯤ ꯋꯥ ꯇꯥꯕꯤꯌꯣ ꯍꯥꯏꯕꯗꯣ ꯃꯗꯨ ꯇꯥꯕꯤꯒꯗꯕꯅꯤ꯫ ꯑꯩꯈꯣꯏ ꯌꯨ ꯂꯤꯒꯦꯂꯥꯏꯖ ꯇꯧꯕꯁꯦ ꯁꯨꯛꯄꯥꯝ ꯄꯥꯝꯗꯦ꯫ ꯃꯅꯤꯄꯨꯔꯗ ꯁꯣꯛꯏꯕ ꯇꯧꯔꯤꯕ ꯏꯆꯥ ꯏꯁꯨ ꯄꯨꯝꯅꯃꯛꯁꯦ ꯃꯁꯤꯗ ꯁꯣꯛꯆꯟꯈꯤꯕꯅ ꯍꯦꯟꯕꯅꯤꯅ ꯀꯔꯝꯕ ꯃꯑꯣꯡꯗ ꯊꯤꯡꯉꯒ ꯌꯥꯗꯒꯦ, ꯀꯔꯝꯕ ꯃꯑꯣꯡꯗ ꯇꯧꯔꯒ ꯌꯥꯒꯗꯒꯦꯅ ꯈꯟꯅꯕꯗꯣ ꯑꯩꯈꯣꯏꯗꯤ ꯊꯤꯡꯕ, ꯂꯤꯒꯦꯂꯥꯏꯖ ꯇꯧꯕꯁꯦ ꯁꯨꯛꯄꯥꯝ ꯄꯥꯝꯗꯦ ꯃꯃꯥꯁꯤꯡꯅ꯫ ꯑꯗꯨꯅ ꯃꯁꯤ ꯌꯥꯔꯤꯉꯩ ꯑꯩꯈꯣꯏꯅ ꯇꯥꯡ 10 ꯐꯥꯎ ꯊꯥꯔꯤꯉꯩ ꯃꯅꯨꯡꯁꯤꯗ ꯑꯃꯨꯛꯇꯪꯗꯤ ꯑꯩꯈꯣꯏꯒꯤ ꯑꯄꯥꯝꯕꯗꯤ ꯍꯥꯏꯔꯛꯑꯣꯅ ꯅꯤꯡꯉꯤ꯫